ꯂꯥꯏꯇꯤ ꯐꯤꯇꯤꯡꯗ ꯂꯩꯔꯝꯃꯦꯕ꯫ ꯀꯃꯥꯏꯅ ꯇꯧꯔꯤꯅꯣ ꯈꯪꯗꯦꯅꯦ꯫ ꯑꯗꯣ ꯍꯥꯏꯔꯛꯑꯒꯦ꯫ ꯃꯥꯏꯐꯥꯎ ꯇꯥꯗ꯭ꯔꯤꯃꯤꯅꯦ꯫ ꯍꯥꯏꯔꯛꯑꯒꯦ꯫ ꯑꯩꯈꯣꯏ ꯁꯨꯃꯥꯏꯅ ꯂꯝꯕꯤ ꯐꯠꯇꯕ ꯑꯦꯔꯤꯌꯥ ꯑꯃꯗꯒꯤ ꯅꯨꯄꯥ ꯑꯃꯅ ꯀꯩꯊꯦꯜ ꯀꯥꯔꯦ꯫ ꯂꯤꯁꯤꯡ ꯆꯠꯄꯤ ꯊꯣꯛꯏꯉꯩꯒꯤ ꯋꯥꯔꯤ ꯑꯣꯏꯅ ꯇꯧꯔꯁꯤꯀꯣ꯫ 1000ꯈꯛ ꯄꯥꯏꯔꯒ ꯀꯩꯊꯦꯜ ꯀꯥꯔꯦꯕ꯫ ꯀꯩꯊꯦꯜꯁꯤꯗ ꯗ꯭ꯔꯦꯁ ꯌꯣꯟꯕ ꯀꯩꯊꯦꯜꯅꯦ, ꯗꯨꯀꯥꯟꯅꯦ꯫ ꯗꯨꯀꯥꯟꯁꯤꯗ ꯆꯪꯉꯦ ꯃꯥꯅ꯫ ꯗꯨꯀꯥꯟꯁꯦ ꯃꯥꯒ ꯈꯪꯅ ꯂꯩꯔꯝꯃꯦꯕ꯫ ꯑꯗꯨꯒ ꯃꯥꯅ ꯃꯅꯤ ꯕꯦꯒ ꯑꯃ ꯂꯩꯕ꯫ ꯃꯅꯤ ꯕꯦꯒꯁꯤ ꯂꯨꯄꯥ ꯀꯌꯥꯅꯣ ꯍꯥꯏ ꯀꯥꯟꯗ, ꯂꯨꯄꯥ 200ꯅꯤ ꯍꯥꯏꯔꯛꯄ꯫ ꯑꯩ ꯁꯦꯟꯗꯣꯡ ꯑꯝꯇ ꯌꯥꯎꯗꯦꯀꯣ꯫ ꯁꯣꯝ ꯅꯥꯀꯟꯗꯒꯤ ꯂꯧꯔꯛꯄ, ꯑꯩꯅ ꯃꯃꯟꯗꯨꯗ ꯑꯗꯨꯝ ꯌꯣꯜꯂꯕꯅꯦ꯫ ꯃꯥꯅ ꯈꯪꯅꯕꯩ ꯂꯨꯄꯥ 200ꯅꯤ ꯍꯥꯏꯕ꯫ ꯑꯣ, ꯐꯔꯦ, ꯐꯔꯦ, ꯏꯇꯥꯎ, ꯑꯗꯨꯗꯤ ꯑꯩꯅ ꯃꯥꯅ ꯂꯤꯁꯤꯡ ꯆꯠꯄꯤꯁꯦ ꯊꯛ ꯊꯥꯗꯕ ꯍꯥꯏꯇꯥꯔꯦꯀꯣ꯫ ꯑꯗꯨꯒ, "ꯑꯁ, ꯑꯆꯣꯏꯕ ꯂꯩꯇꯦꯅꯦ" ꯍꯥꯏꯅ ꯗꯨꯀꯥꯟ ꯃꯄꯨꯗꯨꯅ ꯍꯥꯏꯕꯁꯤꯗꯒꯤ ꯗꯨꯀꯥꯟ ꯃꯄꯨꯗꯨꯅ ꯃꯥꯅ, ꯃꯥ ꯂꯩ ꯂꯥꯛꯏ ꯃꯤꯗꯨ ꯈꯪꯅꯕꯅꯤꯅ, ꯗꯨꯀꯥꯟ ꯃꯄꯨꯗꯨꯅ ꯃꯥꯒꯤ ꯂꯤꯁꯤꯡꯗꯨ ꯄꯥꯏꯔꯒ ꯊꯪꯅꯕ ꯗꯨꯀꯥꯟꯁꯦ, "ꯁꯤꯒꯤ ꯑꯆꯣꯏꯕ ꯑꯝꯇ ꯄꯤꯔꯛꯎꯁꯦ" ꯍꯥꯏꯅ ꯇꯧꯔꯒ ꯑꯆꯣꯏꯕ 100 ꯆꯠꯄꯤ ꯄꯨꯔ ꯂꯥꯛꯑꯒ ꯃꯥꯏ 200ꯗꯨ ꯂꯧꯍꯧꯔꯒ, ꯑꯗꯨꯒ ꯃꯉꯣꯟꯗ ꯂꯨꯄꯥ 800 ꯍꯟꯇꯣꯛꯈ꯭ꯔꯦꯕ꯫ ꯃꯥ ꯄꯨꯈ꯭ꯔꯦ ꯃꯅꯤ ꯕꯦꯒꯁꯦ, ꯌꯥꯝ ꯐꯖꯔꯦ, ꯂꯦꯗꯔꯒꯤꯅꯦꯕꯀꯣ꯫ ꯑꯗꯨꯒ ꯉꯥꯏꯍꯥꯛ ꯂꯩꯔꯒ ꯗꯨꯀꯥꯟ ꯊꯪꯅꯕꯩ ꯗꯨꯀꯥꯟꯗꯨꯅ, "ꯑꯦ, ꯏꯇꯥꯎ, ꯅꯪ ꯉꯁꯥꯏ ꯂꯨꯄꯥ 1000ꯗꯣ ꯁꯤ ꯖꯥꯂꯤ ꯅꯣꯠ ꯑꯣꯏ ꯂꯩꯔꯝꯃꯤꯅꯦ" ꯑꯅ ꯍꯥꯏꯔꯛꯄꯗ, "ꯑꯦ, ꯑꯗꯨꯗꯤ ꯀꯃꯥꯏꯅ ꯇꯧꯕ?" ꯍꯥꯏꯅ ꯇꯧꯔꯒ ꯃꯥꯏ ꯄꯩꯁꯥꯁꯦ ꯍꯟꯇꯣꯛꯈ꯭ꯔꯦꯕ꯫ ꯑꯗꯨꯝ ꯖꯥꯂꯤ ꯅꯣꯠꯇꯨ ꯂꯩꯍꯧꯔꯦꯗꯅꯀꯣ꯫ ꯄꯩꯁꯥꯗꯣ ꯃꯉꯣꯟꯗ 1000 ꯂꯧꯔꯛꯄꯗꯣ ꯍꯟꯇꯣꯛꯈ꯭ꯔꯦꯕꯀꯣ꯫ ꯗꯨꯀꯥꯟ ꯃꯄꯨꯁꯤꯅ ꯅꯨꯃꯤꯠꯁꯤꯗ ꯄꯨꯟꯅ ꯃꯥꯡꯉꯤꯁꯦ ꯂꯨꯄꯥ ꯀꯌꯥꯅꯣ? ꯄꯨꯟ ꯃꯥꯡꯉꯤꯁꯦ ꯂꯨꯄꯥ 200ꯗꯨꯒ ꯐꯨꯔꯤꯠꯀꯅꯤ ꯀꯩꯅꯣ꯫ ꯀꯩꯅꯣ, ꯐꯨꯔꯤꯠꯁꯨ ꯌꯥꯎꯔꯕꯣ? ꯐꯨꯔꯤꯠ ꯃꯥ ꯂꯩ ꯂꯥꯛꯏꯗꯨ ꯀꯩꯅꯣ? ꯅꯠꯇꯦ, ꯕꯦꯒ ꯍꯥꯏꯅꯤ꯫ ꯕꯦꯒꯇꯨꯅꯦ꯫ ꯃꯥ ꯃꯥꯡꯗꯣꯏꯁꯦ ꯕꯦꯒꯇꯨꯅꯦ, ꯂꯨꯄꯥ 200ꯗꯨꯅꯦ ꯃꯥꯡꯗꯣꯏꯅ꯫ ꯑꯗꯣ ꯂꯤꯁꯤꯡꯗ ꯃꯥꯡꯗꯣꯏꯅꯦ꯫ ꯂꯤꯁꯤꯡꯒ 200 ꯂꯣꯏꯔꯝꯃꯦ꯫ ꯃꯥ ꯃꯁꯥꯏ ꯃꯥꯡꯖꯕ, ꯗꯨꯀꯥꯟ ꯃꯄꯨꯅ ꯃꯥꯡꯕ ꯍꯥꯏꯕ꯫ ꯗꯨꯀꯥꯟ ꯃꯄꯨ ꯃꯥꯡꯁꯦ 200 ꯃꯥꯡꯈ꯭ꯔꯦ꯫ ꯉꯁꯥꯏꯒꯤ ꯁꯣꯝꯗ 200 ꯍꯟꯈꯤꯕꯗꯣ꯫ ꯍꯟꯈꯤꯕꯗꯣ꯫ ꯑꯗꯨ ꯃꯥ ꯂꯨꯄꯥ 800 ꯍꯜꯂꯤꯅꯦ꯫ 800 ꯍꯜꯂꯤꯅꯦꯕ꯫ 200 ꯄꯤꯕ ꯕꯦꯒ ꯍꯥꯏꯕ꯫ ꯑꯗꯒꯤ 200 ꯄꯤꯕꯁꯤꯗ ꯑꯃꯨꯛ ꯁꯣꯝꯗ ꯑꯃꯨꯛ 800 ꯑꯃꯨꯛ ꯍꯟꯈ꯭ꯔꯦꯕ꯫ 800 ꯑꯃꯅꯦ ꯃꯥ ꯃꯥꯡꯉꯤꯁꯦ꯫ 800 ꯑꯃꯅꯦ, ꯕꯦꯒ ꯑꯃꯅꯦ, ꯅꯠꯇ꯭ꯔꯣ? ꯑꯗꯩ ꯁꯣꯝꯗ ꯖꯥꯂꯤ ꯅꯣꯠꯅꯤ ꯍꯥꯏꯖꯤꯜꯂꯝꯃꯤꯅꯦꯕꯀꯣ꯫ ꯑꯃ ꯊꯪꯅꯩꯗꯨꯅ꯫ ꯅꯠꯇ꯭ꯔꯥ? ꯊꯪꯅꯩꯗꯨꯅ ꯀꯥꯏꯗ ꯊꯪꯅꯩꯅꯣ ꯅꯪꯅ ꯑꯃꯨꯛ ꯇꯧꯔꯛꯏꯁꯦ? ꯗꯨꯀꯥꯟ ꯑꯃꯗꯤ ꯄꯣꯠ ꯑꯃ ꯑꯆꯣꯏ ꯂꯩꯇꯦꯅ ꯍꯥꯏꯔꯦ꯫ ꯕꯦꯒꯇꯤ ꯂꯧꯔꯦ꯫ ꯃꯥ 1000 ꯗꯨꯀꯥꯟ ꯑꯃꯗꯨꯅꯅꯦꯕ? ꯍꯣꯏ, ꯗꯨꯀꯥꯟ ꯑꯃꯗꯨꯅ꯫ ꯑꯣ꯫ ꯖꯥꯂꯤ ꯅꯣꯠ꯫ ꯑꯁ, ꯋꯥꯔꯤꯁꯦ ꯀꯣꯛꯀ ꯉꯥꯎꯋꯦ꯫ ꯑꯃꯨꯛꯀ ꯍꯥꯏꯔꯛꯀꯦ ꯑꯗꯨꯗꯤ, ꯀꯣꯛ ꯉꯥꯎꯗꯅꯕ꯫ ꯅꯨꯄꯥꯁꯤ ꯂꯩ ꯂꯥꯛꯑꯦ, 400,000 ꯑꯃ ꯄꯨ ꯂꯥꯛꯑꯦ꯫ ꯂꯥꯛꯑꯦ꯫ 400,000 ꯄꯨ ꯂꯥꯛꯑꯦ, ꯂꯨꯄꯥ ꯕꯦꯒ ꯑꯃ ꯂꯩꯒꯦꯅ ꯍꯥꯏꯔꯦ꯫ ꯂꯩ꯫ ꯂꯨꯄꯥ 400,000 ꯑꯃ ꯊꯥꯗꯔꯦ꯫ ꯊꯥꯗꯔꯦ꯫ ꯑꯆꯣꯏ ꯂꯩꯇꯦꯅ꯫ ꯂꯩꯇꯦꯅ꯫ ꯂꯨꯄꯥ 200 ꯄꯤꯕ ꯕꯦꯒꯅꯤ ꯅꯠꯇ꯭ꯔꯥ? ꯁꯣꯝ ꯗꯨꯀꯥꯟꯗꯤ ꯀꯥꯏꯔꯦ꯫ 200 ꯄꯤꯕ ꯕꯦꯒꯁꯤ ꯃꯉꯣꯟꯗ ꯄꯤꯈ꯭ꯔꯕꯅꯦꯕ꯫ ꯂꯨꯄꯥ 200 ꯍꯥꯟꯅ ꯂꯧꯈ꯭ꯔꯦ꯫ ꯂꯧꯈ꯭ꯔꯦ꯫ ꯆꯨꯝꯗ꯭ꯔꯣ? ꯑꯗꯩꯗꯤ ꯄꯩꯁꯥꯁꯦ ꯑꯆꯣꯏ ꯀꯥꯏꯔꯨꯒꯦ ꯍꯥꯏꯅ ꯆꯠꯂꯒ ꯑꯆꯣꯏ ꯀꯥꯏꯔꯨꯔꯦ꯫ ꯅꯠꯇ꯭ꯔꯥ? ꯑꯗꯩꯗꯤ ꯃꯥꯡꯉꯤꯁꯦ ꯃꯣꯏ ꯑꯅꯤꯃꯛ ꯃꯥꯡꯗꯣꯏ ꯅꯠꯇ꯭ꯔꯣ ꯑꯗꯨꯗꯤ? ꯍꯪꯉꯤꯅꯤ ꯀꯩꯅꯣ, ꯑꯩꯗꯤ ꯀꯣꯏꯁꯟꯅꯤ꯫ ꯑꯗꯨ ꯀꯣꯏꯁꯟꯗꯅꯦ ꯍꯪꯉꯛꯏꯁꯦ꯫ ꯍꯥ? ꯑꯗꯨ ꯀꯣꯏꯁꯟꯗꯅꯦꯕ꯫ ꯍꯣꯏ꯫ ꯋꯥꯔꯤꯁꯦ ꯁꯥꯡꯃꯟꯈ꯭ꯔꯦꯅꯦ, ꯑꯗꯨꯅ ꯇꯨꯝꯕ ꯍꯧꯒꯠꯂꯛꯄꯁꯤꯗꯤ꯫ ꯁꯥꯡꯉꯒꯁꯨꯀꯣ, ꯍꯧꯖꯤꯛꯀꯤ ꯍꯥꯏꯕꯗꯤ 200 ꯃꯥꯡꯈ꯭ꯔꯦ꯫ ꯂꯤꯁꯤꯡꯁꯤ ꯑꯝꯇ ꯉꯥꯏꯈꯣ, ꯈꯥꯞꯆꯜꯂꯛꯏꯁꯤ꯫ ꯁꯨꯝ ꯈꯥꯞꯆꯜꯂꯛꯇ꯭ꯔꯦ, ꯀꯣꯛꯀ ꯉꯥꯎꯔꯦ꯫ 200 ꯑꯃ ꯄꯤꯊꯣꯛꯈ꯭ꯔꯦ ꯅꯠꯇ꯭ꯔꯥ? ꯕꯦꯒ ꯅꯨꯄꯥꯗꯨ 200 ꯑꯃ, ꯍꯥꯏꯕꯗꯤ ꯂꯨꯄꯥ 200ꯁꯦ ꯀꯅꯥ ꯂꯧꯍꯧꯔꯤꯅꯣ ꯇꯧꯔꯤꯁꯦ? ꯋꯥꯔꯤꯁꯦ ꯃꯀꯣꯛꯇꯤ ꯃꯨꯟꯅ ꯇꯥꯗ ꯌꯥꯔꯣꯏ꯫ ꯑꯃꯨꯛꯀ ꯍꯥꯏꯔꯛꯑꯒꯦ ꯑꯗꯨꯗꯤ꯫ ꯑꯩꯈꯣꯏ ꯁꯨꯃꯥꯏꯅ ꯇꯧꯗꯅ ꯂꯝꯕꯤ ꯐꯠꯇꯕ ꯑꯦꯔꯤꯌꯥ ꯑꯃꯗꯒꯤ, ꯍꯥꯏꯗꯤ ꯈꯨꯡꯒꯪꯒꯤ ꯂꯣꯏꯖꯤꯡ ꯂꯣꯌꯥꯗꯒꯤ ꯅꯨꯄꯥ ꯑꯃꯅ ꯃꯅꯤ ꯕꯦꯒ ꯑꯝꯇ ꯂꯩꯔꯨꯒꯦꯅ ꯆꯠꯄ꯫ ꯂꯝꯕꯤꯒ ꯐꯠꯇꯕ ꯄꯣꯠꯍꯣꯜ ꯃꯌꯥꯝ ꯊꯩꯔ ꯊꯩꯔ ꯆꯠꯂꯦ, ꯂꯩꯈꯣꯝꯒ ꯃꯌꯥꯝ ꯇꯩꯗꯅ꯫ ꯗꯨꯀꯥꯟꯁꯤ ꯌꯧꯔ ꯃꯇꯨꯡꯗ ꯗꯨꯀꯥꯟ ꯃꯄꯨꯁꯤ ꯃꯥꯒ ꯈꯪꯅꯕ ꯑꯣꯏ ꯂꯩꯔꯝꯃꯦ꯫ ꯕꯦꯒ ꯑꯃ ꯂꯩꯔꯦ, ꯂꯨꯄꯥ 200 ꯄꯤꯕ ꯕꯦꯒ ꯑꯃ꯫ ꯗꯨꯀꯥꯟ ꯃꯄꯨꯁꯤꯅ ꯁꯦꯟꯗꯣꯡ ꯑꯝꯇ ꯌꯥꯎꯗꯕꯤꯗ, "ꯑꯁ, ꯂꯥꯞꯅ ꯂꯥꯛꯄ ꯏꯇꯥꯎꯅꯤ, ꯑꯁ, ꯂꯩꯈꯣꯝꯁꯨ ꯇꯩꯔ ꯂꯥꯛꯄꯅꯤ, ꯄꯣꯠꯍꯣꯜꯒ ꯃꯌꯥꯝ ꯀꯥꯔ ꯂꯥꯛꯄꯅꯤ, ꯑꯗꯨꯅ 200ꯁꯦ ꯄꯤꯔꯒꯦꯅ꯫ ꯂꯨꯄꯥ 200ꯗ ꯑꯗꯨꯝ ꯄꯤꯊꯣꯛꯈ꯭ꯔꯒꯦꯅ" ꯁꯦꯟꯗꯣꯡ ꯑꯝꯇ ꯌꯥꯎꯗꯕꯤꯗ ꯕꯦꯒꯁꯦ ꯄꯤꯔꯦ꯫ ꯃꯥꯅ ꯊꯥꯗꯔꯛꯄ 1,400ꯁꯦ, 1,400ꯁꯦ ꯄꯤꯔꯛꯄ ꯀꯥꯟꯗ, "ꯑꯦ, ꯏꯇꯥꯎ, ꯑꯩꯗꯤ ꯑꯆꯣꯏꯕ ꯂꯩꯇꯦꯅꯦ" ꯍꯥꯏꯕꯗꯒꯤ, ꯗꯨꯀꯥꯟ ꯃꯄꯨꯁꯤꯅ ꯑꯗꯨꯝ ꯃꯥꯒꯤ ꯂꯤꯁꯤꯡꯁꯦ ꯄꯨꯔꯒ, ꯈꯪꯅꯕꯅꯤꯅꯀꯣ, ꯗꯨꯀꯥꯟ ꯃꯄꯨꯁꯤꯅ꯫ ꯄꯨꯔꯒ, ꯗꯨꯀꯥꯟ ꯃꯄꯨꯁꯤꯅ ꯄꯨꯔꯒ ꯅꯥꯀꯟꯒꯤ ꯗꯨꯀꯥꯟꯗꯒꯤ ꯂꯨꯄꯥ 1,000ꯒꯤ ꯑꯆꯣꯏꯕꯁꯦ ꯄꯨꯔꯛꯑꯦꯕ꯫ 1,000ꯁꯦ ꯑꯁꯣꯝ ꯄꯤꯔꯝꯃꯦꯕꯀꯣ꯫ 1,000ꯒꯤ ꯑꯆꯣꯏꯕꯁꯦ ꯄꯨꯔꯛꯑꯦ꯫ ꯃꯥꯏ ꯂꯨꯄꯥ 200ꯁꯤꯗꯤ ꯕꯦꯒꯀꯤ ꯂꯧꯍꯧꯔꯦꯀꯣ꯫ ꯑꯗꯨꯒ ꯃꯉꯣꯟꯗ ꯂꯨꯄꯥ 800 ꯍꯟꯇꯣꯛꯈ꯭ꯔꯦꯕ꯫ ꯉꯁꯥꯏꯒꯤ ꯂꯣꯏꯖꯤꯡ ꯂꯣꯌꯥ ꯃꯤꯁꯦ꯫ ꯕꯦꯒꯁꯦ ꯄꯨꯔꯒ ꯂꯨꯄꯥ 800ꯅꯦ ꯀꯩꯅꯦ ꯆꯠꯈ꯭ꯔꯦ ꯃꯥꯁꯦ꯫ 1,000 ꯕꯣꯠ ꯇꯥꯔ ꯆꯠꯈ꯭ꯔꯦ꯫ ꯆꯠꯈ꯭ꯔꯦꯕꯀꯣ꯫ ꯆꯠꯈ꯭ꯔꯦ꯫ ꯑꯗꯨꯝ ꯃꯌꯨꯝ ꯍꯟꯈ꯭ꯔꯦꯕ꯫ ꯑꯗꯨꯒ ꯅꯨꯡꯗꯥꯡꯋꯥꯏꯔꯝꯁꯤꯗ ꯅꯥꯀꯟꯒꯤ ꯗꯨꯀꯥꯟ ꯃꯄꯨꯁꯤꯅ, "ꯑꯦ, ꯏꯇꯥꯎ, ꯅꯪ ꯉꯁꯥꯏ ꯄꯤꯔꯝꯕ ꯄꯩꯁꯥꯗꯣ ꯂꯨꯄꯥ 1,000ꯁꯤꯒ ꯖꯥꯂꯤꯟꯗꯣ ꯑꯣꯏ ꯂꯩꯔꯝꯃꯤꯅꯦ" ꯍꯥꯏꯅ ꯍꯥꯏꯔꯒ ꯃꯥꯏ ꯄꯩꯁꯥꯁꯦ ꯑꯗꯨꯝ ꯂꯧꯈ꯭ꯔꯦꯕ꯫ ꯂꯨꯄꯥ 1,000ꯒꯤ ꯑꯆꯣꯏ ꯀꯥꯏꯕꯗꯣ 1,000ꯁꯦ ꯃꯉꯣꯟꯗ ꯑꯗꯨꯝ ꯄꯤꯈ꯭ꯔꯦꯕ꯫ ꯗꯨꯀꯥꯟ, ꯑꯩꯈꯣꯏ ꯕꯦꯒ ꯌꯣꯜꯂꯤꯕ ꯗꯨꯀꯥꯟꯁꯤꯅ ꯃꯥꯡꯉꯤꯁꯦ ꯂꯨꯄꯥ ꯀꯌꯥꯅꯣ? 1,200 ꯇꯥꯔꯦꯅꯦ ꯑꯗꯨꯗꯤ꯫ 1,000ꯃꯨꯛ ꯃꯥꯅ ꯗꯨꯀꯥꯟ ꯀꯩꯅꯣ, ꯂꯨꯄꯥ 1,000ꯒꯤ ꯄꯣꯠ ꯄꯨꯈ꯭ꯔꯦ꯫ ꯂꯨꯄꯥ ꯂꯣꯏꯖꯤꯡ ꯋꯥꯌꯥꯒꯤꯁꯤꯅ 1000ꯒꯤ ꯑꯁꯣꯏ ꯑꯀꯥꯏꯕꯗꯣ ꯃꯥꯅ ꯑꯃꯨꯛ ꯁꯤꯡꯉꯦ꯫ ꯆꯨꯝꯗ꯭ꯔꯣ? ꯑꯩꯗꯤ ꯀꯣꯏꯁꯟꯗꯤ ꯀꯩꯅꯣ ꯑꯩꯉꯣꯟꯗ ꯑꯃꯨꯛ ꯍꯪꯖꯤꯜꯂꯛꯏꯁꯦ? ꯀꯣꯛꯄꯨ ꯉꯥꯎꯏ꯫ ꯁꯪꯃꯟ ꯂꯥꯡꯃꯟ ꯃꯥ ꯑꯝꯇ ꯈꯨꯝꯍꯧꯗꯅ꯫ ꯑꯩ ꯉꯁꯥꯏ ꯍꯥꯏꯗꯨꯅꯦ꯫ ꯍꯥꯏ꯫ ꯈꯞꯆꯤꯜꯂꯛꯑꯣꯅꯦ, ꯌꯥꯏꯅꯦ, ꯀꯩꯝ ꯀꯥꯏꯗꯦ꯫ 1000ꯒ, 1000꯫ ꯈꯨꯝꯃꯣꯅꯦ, ꯃꯥꯃ꯫ ꯍꯣꯏꯃꯤ꯫ ꯑꯁ, ꯍꯣꯏ꯫ ꯑꯩ ꯉꯥꯡꯉꯤꯁꯤ ꯇꯥꯎꯀꯣ꯫ ꯑꯗꯒꯤ ꯍꯥꯏꯗꯤ ꯂꯣꯏꯖꯤꯡ ꯋꯥꯌꯥ ꯍꯥꯏꯔꯣ? ꯃꯥꯅ ꯕꯦꯒꯁꯦ ꯄꯨꯈꯔꯦ꯫ ꯀꯣ? ꯑꯩꯈꯣꯏꯅ ꯗꯨꯀꯥꯟꯗ ꯃꯥ ꯈꯪꯅꯕ ꯑꯣꯏꯔꯝꯃꯦ꯫ ꯑꯆꯣꯏꯕ ꯑꯃꯨꯛ ꯀꯥꯏꯔꯦ꯫ ꯀꯥꯏꯔꯦ꯫ ꯑꯗ ꯄꯨꯈꯔꯦ꯫ ꯃꯨꯟꯅ ꯈꯟꯗꯕꯩꯅꯦ꯫ ꯈꯟꯗꯦ꯫ ꯃꯨꯟꯅ ꯈꯟꯒꯗꯕꯅꯦꯕ꯫ ꯍꯥꯏꯗꯤ ꯃꯥꯡꯍꯧꯗꯣꯏꯁꯤ ꯀꯅꯥꯅꯣ ꯍꯥꯏꯁꯦ, ꯑꯗꯨ ꯄꯥꯎꯈꯨꯝꯅꯦ ꯄꯤꯔꯛꯏꯁꯦ꯫ ꯍꯥꯏꯗꯤ ꯁꯣꯝꯗ ꯖꯂꯤꯅ ꯑꯣꯏꯕ ꯅꯨꯄꯥꯁꯦ, ꯁꯤꯅ ꯃꯥꯡꯗꯦ, ꯑꯁꯤꯗꯤ ꯃꯥ ꯄꯨꯈꯔꯦ꯫ ꯂꯥꯁꯇ ꯁꯣꯝꯗ ꯖꯂꯤꯅꯗꯨ ꯃꯥꯅ ꯁꯣꯝꯗ ꯀꯥꯟꯅꯍꯧꯗ꯭ꯔꯦ꯫ ꯑꯗꯨꯅ ꯃꯥꯡꯕ ꯍꯥꯏꯁꯦ꯫ ꯖꯂꯤꯅꯣꯠꯇꯣ ꯃꯥꯡꯉꯦꯕ꯫ ꯃꯥꯡꯉꯦꯕ꯫ ꯕꯦꯒ ꯑꯃꯗꯤ 800 ꯑꯃ ꯄꯤꯈ꯭ꯔꯦ꯫ ꯅꯠꯇ꯭ꯔꯥ? 800 ꯑꯃ ꯃꯉꯣꯟꯗ ꯍꯟꯈ꯭ꯔꯦ, ꯗꯨꯀꯥꯟ ꯑꯃꯗꯨꯗꯒꯤ꯫ ꯍꯟꯈ꯭ꯔꯦ꯫ 200 ꯄꯤꯕ ꯕꯦꯒ ꯑꯃꯨꯛ ꯄꯤꯈ꯭ꯔꯦ꯫ ꯄꯤꯈ꯭ꯔꯦ꯫ ꯃꯥꯏ 1000ꯗꯤ ꯑꯗꯨꯝ ꯕꯣꯗꯥ ꯆꯠꯈ꯭ꯔꯦ꯫ ꯆꯠꯈ꯭ꯔꯦꯕ꯫ ꯑꯗꯨꯗꯤ ꯃꯥꯡꯍꯧꯕꯁꯤ ꯖꯂꯤꯅ ꯅꯨꯄꯥꯗꯨꯅ ꯃꯥꯡꯍꯧꯕ ꯅꯠꯇ꯭ꯔꯣ? ꯃꯥ ꯃꯥꯡꯍꯧꯔꯦ, 1000 ꯃꯥꯡꯉꯦ꯫ ꯃꯥꯡꯉꯦ꯫ ꯑꯗꯨꯅꯦ 1000 ꯅꯠꯇꯦꯅꯦ꯫ ꯁꯣꯝꯗ ꯅꯨꯄꯥꯗꯨꯗꯤ 1000 ꯁꯤꯡꯉꯦ꯫ ꯍꯣꯏ, ꯑꯗꯨ ꯃꯥ ꯀꯩ, ꯃꯥ ꯃꯥꯡꯉꯦꯗ, 1000 ꯃꯥꯡꯉꯦ꯫ ꯃꯥꯡꯉꯣꯏꯗ꯭ꯔꯣ? ꯑꯗꯨ ꯕꯦꯒ ꯌꯣꯟꯕ ꯃꯤꯁꯦ? 1000 ꯃꯥꯡꯉꯣꯏꯗ꯭ꯔꯣ? 1000 ꯄꯨꯔ ꯆꯠꯈ꯭ꯔꯦ, ꯁꯣꯝ 1000 ꯁꯤꯡꯈ꯭ꯔꯦ, 1000 ꯁꯥꯟꯅꯕ ꯋꯥꯔꯤꯅꯤ ꯀꯩꯅꯣ꯫ ꯕꯦꯒ ꯌꯣꯟꯕ ꯃꯤꯁꯦ? ꯕꯦꯒ ꯑꯃꯒ 1000ꯒ ꯂꯨꯄꯥ 200 ꯑꯃꯒ ꯃꯥꯡꯗ꯭ꯔꯣ? ꯀꯔꯤ? ꯍꯣꯏꯅꯦ, ꯑꯗꯨꯅ ꯍꯥꯏꯁꯦ꯫ ꯑꯃꯨꯛ ꯂꯥꯛꯑꯦ ꯍꯧꯖꯤꯛ꯫ ꯑꯣ, ꯑꯟꯁꯔ ꯑꯅꯧꯕ ꯑꯃꯨꯛ ꯂꯥꯛꯑꯦ꯫ ꯍꯥꯏꯔꯣ꯫ ꯕꯦꯒ ꯑꯃꯅꯦ꯫ ꯕꯦꯒ, ꯃꯥꯅ ꯃꯥꯡꯉꯤꯁꯦ ꯕꯦꯒ ꯑꯃꯒꯤ ꯄꯩꯁꯥꯗꯨꯝꯅꯦ꯫ ꯀꯃꯥꯏ ꯃꯥꯡꯉꯤꯕ? ꯕꯦꯒ ꯑꯃꯒꯤ ꯄꯩꯁꯥꯗꯨꯗꯤ 1000 ꯅꯠꯇ꯭ꯔꯣ? ꯃꯥꯅ ꯐ꯭ꯔꯤꯗ ꯄꯨꯈ꯭ꯔꯃꯦ꯫ ꯖꯥꯂꯤꯅꯣꯠꯅꯦꯅ ꯑꯃꯁꯨ ꯖꯥꯂꯤꯅꯣꯠꯇꯣ ꯃꯥꯡꯍꯧꯔꯝꯅꯦ꯫ ꯖꯥꯂꯤꯅꯣꯠꯇꯣ 1000 ꯆꯞꯄꯤ ꯅꯠꯇ꯭ꯔꯣ? ꯖꯥꯂꯤꯅꯣꯠꯇꯣ 1000 ꯅꯠꯇ꯭ꯔꯣ ꯃꯥꯡꯗꯣꯏꯁꯦ? 1000ꯅꯦꯕ꯫ ꯑꯁꯣꯏꯗꯤ 800 ꯍꯟꯈ꯭ꯔꯦ꯫ ꯑꯣ, ꯃꯥ ꯃꯥꯡꯗꯣꯏ 2000ꯅꯤꯅꯦ ꯑꯗꯨꯗꯤ꯫ ꯑꯗꯨꯗꯤ ꯃꯥ ꯃꯥꯡ ꯃꯌꯥꯝ ꯃꯥꯡꯗ꯭ꯔꯣ? 2000ꯅꯤ ꯃꯥ ꯃꯥꯡꯉꯤꯁꯦ꯫ ꯕꯦꯒ ꯑꯃꯁꯨ ꯂꯨꯄꯥ 800 ꯑꯃ, ꯕꯦꯒꯀꯤ 200 ꯑꯃ, ꯕꯦꯒꯀꯤ ꯄꯩꯁꯥ ꯑꯃꯅꯦ꯫ ꯂꯨꯄꯥ 1000 ꯁꯤꯡꯕꯗꯨꯒ꯫ 2000 ꯅꯠꯇ꯭ꯔꯣ ꯑꯗꯨꯗꯤ? ꯕꯦꯒꯀꯤ ꯄꯩꯁꯥ ꯑꯃ꯫ ꯕꯦꯒꯀꯤ ꯄꯩꯁꯥ ꯑꯃꯅꯦ, ꯖꯥꯂꯤꯅꯣꯠꯀꯤ ꯄꯩꯁꯥꯗꯣ ꯄꯤꯔꯝꯕꯩ ꯖꯥꯂꯤꯅꯣꯠꯀꯤ ꯄꯩꯁꯥꯗꯨꯝꯅꯦ, ꯃꯥ ꯃꯥꯡꯉꯤꯁꯦ꯫ ꯑꯗꯩ 200 ꯑꯃꯁꯨꯅꯦ, 200 ꯑꯃꯁꯨ ꯃꯥꯅ ꯍꯟꯗꯣꯛꯈꯤꯗ꯭ꯔꯣ? ꯏꯁ, ꯀꯩꯅꯣ ꯃꯥ ꯉꯥꯡꯉꯤꯗꯣ? ꯌꯥꯝꯃꯟꯈ꯭ꯔꯦ ꯃꯥ ꯃꯥꯡꯉꯤꯗꯨꯕꯣ꯫ ꯃꯉꯣꯟꯗ ꯂꯨꯄꯥ, ꯑꯩꯈꯣꯏꯒꯤ ꯂꯧ ꯂꯥꯛꯏꯕ ꯅꯨꯄꯥ ꯖꯥꯂꯤꯅꯣꯠ ꯄꯨꯔꯛꯏ ꯅꯨꯄꯥꯁꯦ 1000ꯒꯤ ꯄꯣꯠ ꯄꯨꯔ ꯍꯟꯈꯤꯅꯤ ꯃꯌꯨꯝꯗ꯫ 800 ꯑꯃꯅꯦ, 200 ꯄꯤꯕ ꯕꯦꯒꯁꯤꯅꯦ ꯄꯨꯈꯤꯅꯤ꯫ 1000ꯅꯦꯕ꯫ 1000 ꯆꯠꯈ꯭ꯔꯦ꯫ ꯑꯗꯨ ꯃꯥ ꯃꯥꯡꯉꯦ꯫ ꯑꯗꯩ ꯁꯣꯝꯗ ꯃꯥ 1000 ꯁꯤꯡꯗ꯭ꯔꯣ, ꯖꯥꯂꯤ ꯅꯣꯠ ꯑꯣꯏꯔꯝꯕꯒꯤ, ꯑꯁꯣꯏ ꯀꯥꯏꯔꯨꯕꯗꯨꯒꯤ? ꯁꯤꯡꯗ꯭ꯔꯣ ꯃꯤꯒ꯭ꯔꯣ? ꯍꯣꯏ, ꯑꯩꯉꯣꯟꯗ ꯃꯥꯡꯉꯛꯏꯁꯦ ꯀꯩꯅꯣ ꯍꯥꯏꯗꯤ ꯀꯣꯏꯁꯟ꯫ ꯈꯪꯗꯦ ꯑꯗꯨ꯫ ꯃꯥꯗꯤ ꯃꯨ ꯇꯥꯕꯗꯤ ꯖꯥꯂꯤ ꯅꯣꯠꯅꯦꯃꯤ ꯃꯥ ꯄꯨ ꯂꯥꯛꯏꯗꯣ꯫ ꯂꯥꯛꯏꯗꯣ꯫ ꯑꯗ ꯃꯥ ꯇꯣꯡꯖꯗ꯭ꯔꯣ ꯑꯗꯨꯝ? ꯃꯥ ꯇꯣꯡꯖꯗ꯭ꯔꯣ? ꯑꯩꯅ ꯗꯨꯀꯥꯟ ꯃꯄꯨꯗꯨꯅ ꯂꯨꯄꯥ ꯀꯌꯥ ꯃꯥꯡꯒꯦ ꯅꯨꯃꯤꯠꯇꯨꯗ ꯍꯥꯏꯕꯅꯤ꯫ ꯃꯄꯨꯗꯨꯗ ꯀꯌꯥ ꯃꯥꯡꯒꯦ? ꯃꯥꯗꯤ ꯃꯥꯡꯍꯧꯔꯦ, ꯁꯛ ꯄꯨꯈꯤꯕꯗꯨꯅ ꯇꯣꯡꯉꯦ ꯀꯩꯅꯣ꯫ ꯍꯣꯏ, ꯃꯤ ꯇꯣꯡꯕꯨꯗꯤ ꯇꯣꯡꯉꯦꯕ꯫ ꯗꯨꯀꯥꯟ ꯂꯨꯄꯥ ꯀꯌꯥ ꯃꯥꯡꯉꯤꯅꯣ? ꯀꯌꯥ ꯄꯤꯕꯅꯣ? 200 ꯄꯤꯕ꯫ 200 ꯄꯤꯕ꯫ 1000 ꯄꯨꯔꯛꯄ꯫ 200 ꯄꯤꯕ ꯕꯦꯒ ꯑꯃ ꯂꯩꯔꯦ꯫ 200 ꯄꯤꯕ ꯕꯦꯒ ꯑꯃꯒ ꯂꯨꯄꯥ 800ꯁꯦ ꯍꯜꯂꯒ ꯅꯨꯄꯥꯁꯦ ꯆꯠꯈ꯭ꯔꯦ꯫ ꯑꯗꯨꯗꯤ ꯃꯥꯗꯤ ꯁꯨꯃꯥꯡ ꯃꯥꯡꯗ꯭ꯔꯦ, ꯑꯗꯨꯝ ꯃꯥꯗꯤ ꯀꯩꯝ ꯆꯠꯂꯤꯕ ꯃꯤꯗꯨꯗꯤ ꯗꯨꯀꯥꯟ ꯀꯩꯝ ꯃꯥꯡꯗ꯭ꯔꯦ꯫ ꯅꯠꯇꯦ, ꯕꯦꯒ ꯌꯣꯜꯂꯤꯕ ꯗꯨꯀꯥꯟꯗꯨꯅ ꯂꯨꯄꯥ ꯀꯌꯥ ꯃꯥꯡꯒꯦ ꯍꯥꯏꯕ ꯋꯥꯔꯤꯅꯤ꯫ ꯉꯁꯥꯏꯒꯤ ꯃꯥꯅ ꯑꯃꯨꯛ ꯑꯁꯣꯏꯕ ꯀꯥꯏꯔꯨꯔꯦꯕꯀꯣ꯫ ꯉꯁꯥꯏ ꯑꯁꯣꯏ ꯂꯩꯇꯕ꯫ ꯑꯁꯣꯏꯕ ꯀꯥꯏꯕ 1000 ꯀꯥꯏꯔꯨꯕꯒꯤ 500 ꯑꯗꯨꯝ ꯃꯥꯡꯉꯦ, ꯑꯗꯒꯤ 200 ꯑꯃ ꯅꯨꯄꯥꯗꯨꯗ ꯍꯟꯗꯣꯛꯈꯤꯕ꯫ 500ꯅ ꯀꯗꯥꯏꯗꯩꯅꯣ ꯅꯪ ꯂꯧꯁꯤꯜꯂꯛꯏꯁꯤꯅ? 1000 ꯀꯥꯏꯔꯨꯕꯒꯤ 1000ꯗꯨ ꯃꯥꯡꯉꯦ, ꯄ꯭ꯂꯁ ꯂꯨꯄꯥ 200 ꯑꯃ ꯃꯉꯣꯟꯗ ꯍꯟꯗꯣꯛꯈꯤꯕꯒꯤ, ꯂꯨꯄꯥ 200 ꯑꯃ ꯍꯟꯗꯣꯛꯈꯤꯗ꯭ꯔꯣ, 800 ꯑꯃ ꯍꯟꯗꯣꯛꯈꯤꯗ꯭ꯔꯣ? 1800 ꯁꯨꯔꯦ꯫ 1800 ꯃꯥꯡꯉꯦ꯫ 200ꯗꯨꯅ ꯕꯦꯒ 200 ꯄꯤꯕ ꯑꯃꯒ 2000 ꯇꯥꯗ꯭ꯔꯥ ꯃꯤ? ꯑꯗꯨꯅꯤꯗ ꯑꯩꯅ ꯍꯥꯏꯁꯦ꯫ ꯆꯨꯝꯃꯕ ꯌꯦꯡꯕꯤꯔꯣ ꯃꯌꯥꯝ꯫ ꯑꯪꯀ ꯑꯝꯇ ꯍꯣꯠꯄꯤꯌꯨ꯫ ꯑꯗꯨꯗꯤ ꯆꯨꯝꯗ꯭ꯔꯕ? ꯃꯥ ꯃꯥꯡꯉꯤꯁꯦ ꯀꯩꯅꯣ? ꯑꯅꯤ ꯊꯣꯛꯅꯅꯤ꯫ ꯄꯩꯁꯥ ꯑꯁꯣꯏ ꯀꯥꯏꯔꯨꯕ ꯑꯃ ꯃꯤꯉꯣꯟ ꯄꯤꯈꯤꯕ ꯑꯃ꯫ ꯃꯉꯣꯟꯗ ꯃꯥ ꯇꯣꯡꯖꯍꯧꯋꯦ, ꯖꯥꯂꯤ ꯅꯣꯠꯇꯣ ꯇꯣꯡꯍꯧꯋꯦ ꯑꯃꯨꯛ꯫ ꯗꯨꯀꯥꯟ ꯃꯄꯨꯗꯣ ꯖꯥꯂꯤ ꯅꯣꯠꯇꯣ ꯇꯣꯡꯍꯧꯔꯦ꯫ ꯕꯦꯒ ꯑꯃ ꯄꯤꯊꯣꯛꯈ꯭ꯔꯒ ꯖꯥꯂꯤ ꯅꯣꯠ ꯑꯃ ꯂꯧꯋꯦ꯫ ꯌꯥꯏꯅꯦ ꯑꯗꯨꯗꯤ꯫ ꯑꯁ, ꯑꯗꯨ ꯗꯨꯀꯥꯟꯗꯣ ꯍꯧꯗꯧ ꯃꯥꯜꯂꯦ, ꯍꯧꯗꯧ ꯃꯥꯟꯗꯦ꯫ ꯍꯧꯔꯣ? ꯍꯧꯖꯤꯛ ꯑꯗꯣ ꯍꯥꯏꯔꯣ꯫ ꯑꯗꯨ ꯇꯥꯔꯅꯦꯃꯦ꯫ 2000꯫ 2000 ꯇꯥ ꯇꯥꯕꯅꯤ꯫ ꯃꯌꯥꯝ ꯑꯪꯀ 2200 ꯑꯗꯨꯋꯥꯏ ꯇꯥꯒꯗ꯭ꯔꯅꯦ ꯁꯦ? ꯇꯥꯔꯣꯏꯗ꯫ 2200꯫ ꯃꯉꯣꯟꯗꯩ ꯃꯥꯡꯅꯤꯡꯉꯥꯏ ꯄꯣꯠꯁꯦ ꯂꯩꯇꯦꯕ꯫ ꯑꯅꯧꯕ ꯑꯟꯁꯔ ꯑꯃꯨꯛ ꯊꯣꯛꯂꯛꯑꯦ꯫ ꯅꯠꯇ꯭ꯔꯥ? ꯃꯉꯣꯟꯗꯩ ꯄꯨꯔꯥ ꯃꯥꯡꯕꯁꯦ ꯃꯥꯅ ꯁꯤꯡꯗꯣꯛꯎꯕꯗꯨꯅꯦ, ꯃꯤꯉꯣꯟ ꯄꯤꯈꯤꯕꯗꯨꯅꯦ, ꯃꯣꯏ ꯑꯍꯨꯝ ꯈꯛꯇꯅꯦ, ꯑꯍꯨꯝꯒꯤ ꯋꯥꯔꯤꯅꯦꯕ꯫ ꯗꯨꯀꯥꯟꯗꯥꯔꯁꯦ ꯈꯛꯇꯅꯦ ꯃꯥꯡꯉꯤꯁꯦ꯫ ꯃꯤꯗꯤ ꯃꯥꯅ ꯑꯁꯣꯏ ꯑꯀꯥꯏꯁꯦ ꯁꯤꯡꯗ ꯌꯥꯔꯝꯃꯔꯣꯏ꯫ ꯅꯠꯇ꯭ꯔꯥ? ꯑꯗꯨꯒꯤ ꯑꯪꯀꯅꯦꯅ ꯇꯧꯋꯤ ꯑꯪꯀꯁꯦ ꯃꯔꯣꯜ ꯑꯃ꯫ ꯑꯗꯣ ꯏꯆꯤꯜ ꯏꯅꯥꯎ ꯃꯌꯥꯝꯁꯦ ꯑꯟꯁꯔ ꯃꯌꯥꯝ ꯊꯣꯛꯂꯛꯀꯅꯤ꯫ ꯑꯗꯣ ꯑꯟꯁꯔꯁꯦ, ꯑꯆꯨꯝꯕ ꯑꯟꯁꯔꯁꯦ ꯑꯩ ꯍꯥꯏꯖꯔꯝꯒꯦ꯫ ꯂꯨꯄꯥ 1000 ꯗꯨꯀꯥꯟ ꯃꯄꯨꯗꯨꯅ ꯃꯥꯡꯕꯅꯦ꯫ Thank you very much. 1000ꯁꯦ꯫ ꯍꯥꯏꯔꯣ, ꯍꯥꯏꯔꯣ꯫ 1000ꯁꯦ ꯀꯃꯥꯏꯅ ꯃꯥꯡꯉꯤꯅꯣ? 1000ꯁꯦ ꯀꯃꯥꯏꯅ ꯃꯥꯡꯉꯤꯅꯣꯕ? ꯗꯨꯀꯥꯟ ꯃꯄꯨꯁꯤꯅ ꯃꯥꯡꯉꯤꯁꯦ꯫ ꯁꯤ ꯗꯤꯐꯥꯏꯟ ꯑꯃꯨꯛ ꯇꯧꯔꯒ ꯃꯌꯥꯝ ꯁꯤ ꯀꯃꯦꯟꯗ ꯑꯗꯨꯝ ꯗꯤꯐꯥꯏꯟ ꯇꯧꯖꯔꯅꯤ ꯀꯩꯅꯣ꯫ ꯃꯣꯏꯅ ꯑꯗꯨꯝ ꯍꯥꯏꯖꯔꯛꯑꯅꯤ꯫ 1000 ꯃꯥꯡꯉꯦꯕ꯫ 1000 ꯃꯥꯡꯉꯤꯅꯦ꯫ ꯗꯨꯀꯥꯟ ꯃꯄꯨꯗꯣ, ꯕꯦꯒ ꯌꯣꯜꯂꯤꯕ ꯗꯨꯀꯥꯟ ꯃꯄꯨꯁꯤꯅ ꯅꯨꯃꯤꯠꯇꯨꯗ ꯕꯦꯒꯁꯤ ꯈꯛꯇꯪ ꯌꯣꯜꯂꯦ ꯈꯜꯂꯁꯦꯕꯀꯣ꯫ ꯃꯥꯅ ꯅꯨꯃꯤꯠꯁꯤꯗ ꯃꯥꯡꯉꯤ ꯄꯩꯁꯥꯁꯦ 1000ꯒꯤ ꯂꯣꯁ ꯆꯠꯂꯦꯕ꯫ ꯅꯨꯃꯤꯠꯁꯤꯗ꯫ ꯂꯨꯄꯥ ꯃꯥꯅ 800 ꯑꯃ ꯄꯤꯈ꯭ꯔꯦ꯫ ꯄꯤꯈ꯭ꯔꯦ꯫ ꯕꯦꯒ ꯑꯃ ꯄꯤꯈ꯭ꯔꯦ꯫ 1000 ꯇꯥꯔꯦ꯫ 1000 ꯇꯥꯔꯦ꯫ ꯑꯗꯨ 1000ꯗꯣ ꯃꯥꯡꯉꯦꯕ꯫ ꯑꯗꯣ ꯃꯥꯅ ꯑꯁꯣꯝꯗ ꯄꯩꯁꯥ ꯑꯁꯣꯏ ꯀꯥꯏꯔꯨꯕ ꯃꯐꯝꯗꯨꯗꯤ ꯀꯔꯤ ꯄꯤꯔꯦ ꯌꯥꯅꯩꯕ ꯃꯥꯅ? ꯍꯥ? ꯂꯣꯖꯤꯛꯅꯦꯃꯤ꯫ ꯍꯣꯏꯃꯤ, ꯂꯣꯖꯤꯛꯁꯦ꯫ ꯃꯥꯁꯦ ꯗꯨꯀꯥꯟ ꯆꯠꯂꯨꯔꯦꯕ꯫ ꯑꯗꯨ ꯅꯪꯒꯤ ꯂꯩꯇꯤꯌꯦ꯫ ꯅꯪꯒꯤ ꯀꯩꯅꯣ꯫ ꯑꯩ ꯍꯥꯏꯔꯒꯦꯁꯦ, ꯏꯆꯝ ꯆꯝꯅ ꯍꯥꯏꯔꯒꯦꯁꯦ꯫ ꯃꯥꯁꯤꯅ ꯗꯨꯀꯥꯟ ꯃꯄꯨ ꯑꯇꯣꯞꯄꯗꯨꯅꯦꯕ꯫ ꯑꯩꯈꯣꯏ ꯌꯨꯝ ꯂꯩꯔꯦꯕ꯫ ꯅꯪꯅ ꯗꯨꯀꯥꯟꯅꯦꯕꯀꯣ꯫ ꯑꯩꯈꯣꯏ ꯌꯨꯝ ꯂꯩꯔꯦꯕ꯫ ꯑꯣ, ꯌꯥꯔꯦ꯫ ꯑꯩ ꯂꯩꯔꯛꯑꯒꯦ꯫ ꯅꯠꯇꯦ, ꯑꯩ ꯂꯩꯔꯛꯑꯒꯦ꯫ ꯅꯪꯅ ꯂꯩꯔꯛꯑꯦꯕ꯫ ꯑꯩꯁꯦ ꯑꯗꯨ ꯂꯩꯔꯛꯄꯁꯦ 1000 ꯊꯥꯗꯔꯦꯕ꯫ ꯊꯥꯗꯔꯦ꯫ ꯊꯥꯗ ꯂꯩꯕꯗ ꯕꯦꯒ ꯑꯃ ꯄꯤꯔꯦ 200 ꯄꯤꯕ꯫ ꯑꯁꯣꯏ ꯂꯩꯇꯦꯅ 800ꯁꯦ ꯑꯃ, 1000ꯒꯤ ꯑꯁꯣꯏꯕꯁꯦ ꯃꯉꯣꯟꯗꯩ ꯂꯧꯔꯨꯔꯦ꯫ ꯅꯠꯇ꯭ꯔꯥ? ꯑꯗꯨ 800 ꯍꯜꯂꯦ꯫ ꯑꯗꯨ 800ꯗꯨꯒ ꯕꯦꯒꯇꯨꯒ ꯂꯨꯄꯥ 1000ꯒꯤ ꯆꯥꯡꯁꯦ ꯃꯥ ꯄꯨ ꯆꯠꯈ꯭ꯔꯦꯕ꯫ ꯑꯗꯨ ꯃꯉꯣꯟꯗ ꯖꯥꯂꯤ ꯅꯣꯠꯇꯨ ꯀꯥꯏꯔꯨꯃꯤꯅ ꯃꯉꯣꯟꯗꯁꯨ ꯑꯃꯨꯛ ꯁꯤꯡꯉꯣꯏꯗ꯭ꯔꯕ? ꯍꯣꯏꯕ, ꯑꯗꯨ ꯍꯥꯏꯔꯛꯑꯒꯦꯕ ꯑꯩ꯫ ꯃꯉꯣꯟꯗ ꯑꯃꯨꯛ ꯃꯊꯥ ꯖꯥꯂꯤ ꯅꯣꯠꯁꯦ ꯃꯉꯣꯟꯗꯩ, ꯅꯠꯇꯦ, ꯃꯥꯅ ꯑꯩꯅ ꯃꯉꯣꯟꯗꯩ ꯀꯥꯏꯔꯨꯃꯦꯕ꯫ ꯅꯪ ꯑꯩꯅ ꯉꯁꯥꯏ ꯀꯥꯏ ꯆꯠꯈ꯭ꯔꯒꯦ ꯑꯩ ꯃꯥꯏꯛꯇꯨꯕꯣ ꯅꯪ? ꯂꯩꯌꯦꯃꯤ꯫ ꯁꯤꯡꯉꯦ, ꯂꯩꯌꯦꯕ꯫ ꯁꯤꯡꯉꯦꯅ ꯍꯥꯏꯗꯨꯗꯤ꯫ ꯑꯗꯨ ꯃꯥꯗꯤ ꯑꯗꯣ ꯁꯤꯡꯉꯤꯁꯦ ꯇꯧꯔꯗꯤ ꯀꯣꯛ ꯀꯣꯛ ꯂꯥꯎꯅꯦ꯫ ꯁꯣꯝꯗ 1000 ꯄꯤ, ꯅꯉꯣꯟꯗ ꯒꯨꯔꯨꯗ 1000 ꯄꯤꯈ꯭ꯔꯦ꯫ ꯑꯗꯩ ꯒꯨꯔꯨ ꯆꯠꯈ꯭ꯔꯃꯦꯕ꯫ ꯖꯥꯂꯤ ꯅꯣꯠ ꯑꯃ ꯄꯨꯔꯛꯑꯦ꯫ ꯖꯥꯂꯤ ꯅꯣꯠꯇꯣ ꯑꯩꯅ ꯄꯥꯏꯍꯧꯔꯤꯃꯦꯕ꯫ ꯑꯗꯨ ꯃꯥꯒꯤꯗꯣ ꯑꯃꯨꯛ ꯁꯤꯡꯗꯣꯏ ꯅꯠꯇ꯭ꯔꯣ? ꯑꯗꯨꯗꯤ ꯀꯗꯥꯏ ꯆꯠꯈ꯭ꯔꯕ ꯑꯗꯨꯗꯤ? ꯀꯣꯛ ꯀꯣꯛ ꯂꯥꯎꯅꯤ ꯍꯥꯏꯕ꯫ ꯂꯥꯎꯔꯣꯏꯗ꯫ ꯁꯤꯡꯈ꯭ꯔꯃꯦꯕ ꯃꯥꯏꯗꯨꯁꯨ꯫ ꯍꯣꯏ꯫ ꯍꯣꯏꯅꯦ, ꯁꯤꯅꯤꯅꯦ ꯇꯧꯔꯤꯁꯦ꯫ ꯑꯩ ꯍꯥꯏꯔꯛꯀꯦꯕ꯫ ꯑꯩ ꯑꯃꯨꯛ ꯗꯤꯐꯥꯏꯟ ꯇꯧꯔꯛꯑꯒꯦꯕ꯫ ꯑꯩꯅ ꯅꯉꯣꯟꯗ ꯄꯣꯠ ꯂꯩꯔꯦꯕꯀꯣ꯫ ꯅꯪ 200 ꯄꯤꯕ ꯕꯦꯒ ꯑꯃ ꯄꯤꯔꯛꯑꯦ, 800 ꯑꯃ ꯄꯤꯔꯛꯑꯦꯕ ꯅꯉꯣꯟꯗꯒꯤ꯫ ꯅꯉꯣꯟꯗ ꯄꯤꯔꯛꯇ꯭ꯔꯦ, ꯃꯉꯣꯟꯗ ꯂꯧꯔ ꯄꯤꯔꯨꯔꯦꯕ꯫ ꯃꯉꯣꯟꯗ ꯂꯧꯔ ꯄꯤꯔꯛꯑꯦꯕ꯫ ꯄꯩꯁꯥ ꯌꯥꯎꯗꯕꯤꯗ ꯄꯤꯅꯕꯒ ꯆꯞ ꯃꯥꯟꯅꯔꯦꯀꯣ꯫ ꯑꯁꯣꯏ ꯀꯥꯏꯗꯕ꯭ꯔꯣ? ꯍꯥ? ꯑꯁꯣꯏ ꯀꯥꯏꯔꯣ ꯀꯥꯏꯗꯦ? ꯖꯥꯂꯤ ꯅꯣꯠꯇꯨꯗꯤ ꯆꯠꯅꯗ꯭ꯔꯕ ꯄꯩꯁꯥꯅꯤꯅ ꯆꯦ ꯑꯃ ꯄꯨꯔ ꯂꯧ ꯂꯥꯛꯄꯒ ꯆꯞ ꯃꯥꯟꯅꯩꯅ꯫ ꯖꯥꯂꯤ ꯅꯣꯠꯀꯤ ꯋꯥꯔꯤꯁꯤꯅꯦꯕ꯫ ꯑꯩꯅ ꯄꯩꯁꯥ ꯁꯨꯡꯌꯥꯎ ꯌꯥꯎꯗꯕꯤꯗ ꯅꯉꯣꯟꯗꯩ ꯕꯦꯒ ꯑꯃ ꯂꯧꯕ, ꯑꯗꯨꯒ ꯂꯨꯄꯥ 800 ꯂꯧꯕꯒ ꯆꯞ ꯃꯥꯟꯅꯩꯌꯦꯕ꯫ ꯃꯉꯣꯟꯗꯩ ꯄꯩꯁꯥꯗꯨꯗꯤ ꯃꯉꯣꯟꯗ ꯉꯥꯛꯇꯪ ꯂꯧꯔꯨꯕꯅꯤ, ꯃꯉꯣꯟꯗ ꯍꯟꯗꯣꯛꯈꯤꯕꯒꯤ ꯋꯥꯅꯦꯕ꯫ ꯃꯥꯏ ꯄꯩꯁꯥꯅꯦꯕ꯫ ꯃꯥꯒꯤ ꯄꯩꯁꯥꯗꯨꯗꯤ, ꯅꯪ ꯂꯧꯔꯤ ꯄꯩꯁꯥꯗꯨꯗꯤ ꯃꯥꯏ ꯄꯩꯁꯥꯅꯦꯕ꯫ ꯃꯉꯣꯟꯗ ꯍꯟꯗꯣꯛꯄꯤꯈꯤꯕꯅꯦꯕ꯫ ꯅꯪꯅ ꯑꯩꯉꯣꯟꯗ ꯄꯤꯔꯛꯏꯅꯦꯕ ꯐ꯭ꯔꯤ ꯑꯣꯏꯅ ꯕꯦꯒ ꯑꯃꯒ ꯂꯨꯄꯥ 800 ꯑꯃꯒ꯫ ꯆꯦ ꯃꯆꯦ ꯑꯃ ꯄꯤꯔꯝꯃꯒ꯫ ꯍꯣꯏ꯫ ꯑꯗꯨ ꯃꯉꯣꯟꯗꯗꯤ ꯁꯤꯡꯗ ꯌꯥꯔꯣꯏꯕ꯫ ꯁꯤꯡꯉꯤꯗꯨ ꯃꯥꯏ ꯄꯩꯁꯥꯅꯦ ꯍꯥꯏꯕ꯫ ꯃꯥꯏ ꯄꯩꯁꯥꯗꯣ ꯅꯉꯣꯟꯗ ꯉꯥꯛꯇꯪ ꯄꯤꯁꯜꯂꯛꯄꯩ ꯋꯥꯅꯦꯕ꯫ ꯃꯥꯅ ꯑꯃꯨꯛ ꯂꯧꯖꯈꯤꯕꯅꯦꯕ꯫ ꯑꯣ, ꯃꯥꯅ ꯖꯥꯂꯤ ꯅꯣꯠꯅꯦꯗ ꯍꯥꯏꯔꯛꯇ꯭ꯔꯦꯕ ꯑꯗꯨꯗꯤ ꯃꯥꯅ꯫ ꯖꯥꯂꯤ ꯅꯣꯠꯅꯦ ꯍꯥꯏꯔꯁꯨ ꯃꯥꯏ ꯄꯩꯁꯥꯅꯦꯕ꯫ ꯅꯉꯣꯟꯗ ꯄꯤꯔꯛꯏ ꯄꯩꯁꯥꯗꯣ ꯃꯥꯏ ꯄꯩꯁꯥꯅꯦꯕ꯫ ꯖꯥꯂꯤ ꯅꯣꯠꯇꯣ ꯆꯠꯅꯗꯕ ꯄꯣꯠꯅꯦꯕ꯫ ꯖꯥꯂꯤ ꯅꯣꯠ ꯍꯥꯏꯁꯤꯅꯦꯕ꯫ ꯅꯨꯄꯥꯗꯤ ꯕꯦꯒ ꯑꯃ ꯃꯥꯡꯗ꯭ꯔꯕ ꯑꯗꯨꯗꯤ? ꯕꯦꯒ ꯑꯃꯒ 800 ꯑꯃꯒ ꯃꯥꯡꯉꯤꯅꯦꯕ꯫ ꯅꯪꯁꯦ, ꯅꯪ ꯑꯩꯈꯣꯏ ꯗꯨꯀꯥꯟ ꯐꯝꯃꯤꯕ ꯅꯪꯁꯦ, ꯕꯦꯒ ꯌꯣꯜꯂꯤꯁꯦ, 800 ꯑꯃ ꯃꯥꯡꯉꯤꯅꯦꯕ꯫ ꯕꯦꯒ ꯑꯃꯒ 800 ꯑꯃꯒ, 1000 ꯃꯥꯡꯉꯦ꯫ 1000 ꯃꯥꯡꯉꯤꯅꯦꯕ꯫ ꯑꯗꯨꯗ ꯑꯃ ꯂꯩꯔꯤꯕ꯫ ꯂꯩ ꯍꯥꯏꯔꯣ꯫ ꯉꯁꯥꯏ ꯃꯥꯅ ꯄꯤꯔꯝꯃꯤꯕ ꯄꯩꯁꯥꯗꯣ, ꯗꯨꯀꯥꯟ ꯃꯄꯨꯗꯨꯅ ꯀꯥꯏꯕ ꯆꯠꯇ꯭ꯔꯣ? ꯀꯥꯏꯕ ꯆꯠꯂꯤꯗꯨ ꯅꯪ ꯄꯩꯁꯥꯅꯦ ꯍꯥꯏꯕ꯫ ꯅꯪꯉꯣꯟꯗ ꯑꯃꯨꯛ ꯍꯟꯖꯈꯤꯕꯩ ꯋꯥꯅꯦꯕ꯫ ꯅꯪꯉꯣꯟꯗ ꯄꯤꯔꯛꯄ ꯄꯩꯁꯥꯗꯣ 1000ꯅ ꯅꯪꯉꯣꯟꯗ ꯑꯃꯨꯛ ꯍꯟꯈꯤꯕ ꯄꯣꯠꯅꯦ ꯍꯥꯏꯕ꯫ ꯅꯪꯉꯣꯟꯗ ꯑꯃꯨꯛ ꯍꯟꯈ꯭ꯔꯦꯕ꯫ ꯑꯣ, ꯃꯥꯅ ꯃꯥꯡꯉꯤꯁꯦ ꯀꯌꯥꯅꯣ? ꯌꯥꯎꯗ꯭ꯔꯦꯕ꯫ ꯍꯥꯏꯕꯗꯤ ꯅꯠꯇꯦ, ꯉꯁꯥꯏꯒꯤ ꯌꯥꯎꯔꯤꯅꯦ꯫ ꯅꯪꯅ ꯂꯥꯛꯑꯦ, ꯖꯥꯂꯤ ꯅꯣꯠꯅꯦ ꯅꯪ ꯄꯩꯁꯥꯁꯦ ꯍꯥꯏꯅ ꯍꯥꯏꯔꯦꯅ, ꯅꯪꯒꯤ ꯄꯩꯁꯥꯁꯦ ꯑꯃꯨꯛ ꯂꯧꯁꯟꯈ꯭ꯔꯦꯕ꯫ ꯅꯪꯅ ꯂꯧꯁꯟꯈ꯭ꯔꯦꯕ꯫ ꯖꯥꯂꯤ ꯅꯣꯠꯁꯦ, ꯖꯥꯂꯤ ꯅꯣꯠ ꯂꯦꯝꯍꯧꯔꯦꯃꯤ ꯗꯨꯀꯥꯟ ꯃꯄꯨꯗ꯫ ꯃꯥ ꯍꯥꯏꯕ ꯋꯥꯅꯤ꯫ ꯖꯥꯂꯤ ꯅꯣꯠ ꯗꯨꯀꯥꯟ ꯑꯗꯨꯅꯦ ꯃꯄꯨꯗꯨꯗꯁꯨ ꯂꯦꯝꯗ꯭ꯔꯦ꯫ ꯉꯁꯥꯏ ꯂꯩꯕ ꯂꯥꯛꯏꯕ ꯃꯃꯥꯟꯅꯕꯗꯨꯗ ꯑꯗꯨꯝ ꯄꯤꯈ꯭ꯔꯦꯕ꯫ 1000, 1000ꯗꯣ ꯄꯤꯗꯦ, ꯄꯤꯗꯦ꯫ 1000ꯁꯦ ꯃꯥ ꯃꯥꯡ ꯄꯤꯈꯤꯕꯅꯦꯕ꯫ ꯆꯠꯈ꯭ꯔꯕꯅꯦꯕ꯫ ꯗꯨꯀꯥꯟ ꯃꯄꯨꯗꯨꯅ ꯖꯥꯂꯤ ꯅꯣꯠ ꯑꯃꯗꯤ ꯂꯦꯝꯃꯝꯃꯦꯕ꯫ ꯖꯥꯂꯤ ꯅꯣꯠꯁꯦ, ꯖꯥꯂꯤ ꯅꯣꯠꯀꯤ ꯚꯦꯂꯨꯗꯣ 1000ꯅꯦꯕ꯫ ꯑꯗꯨ ꯗꯨꯀꯥꯟ ꯃꯄꯨꯗꯨꯅ ꯃꯥꯡꯍꯧꯔꯤ ꯅꯠꯇ꯭ꯔꯣ? ꯑꯗꯨꯅꯦ ꯍꯥꯏꯁꯦ, 1000 ꯈꯛꯇꯅꯦ ꯃꯥꯡꯉꯤꯗꯣ꯫ ꯆꯨꯝꯃꯕꯣ? 1000 ꯈꯛꯇꯅꯦꯁꯦ꯫ ꯃꯥꯅ ꯍꯥꯟꯅ 1000 ꯃꯥꯡꯒꯦ ꯇꯧꯔꯝꯕ꯫ 1000ꯒꯤ ꯄꯣꯠ ꯄꯤꯊꯣꯛꯈ꯭ꯔꯦ꯫ ꯍꯣꯏ꯫ ꯃꯥꯗꯤ ꯑꯗꯨꯝ ꯆꯠꯈ꯭ꯔꯦꯕ꯫ ꯆꯠꯈ꯭ꯔꯦ꯫ 1000ꯗꯣ, ꯖꯥꯂꯤ ꯅꯣꯠ ꯄꯨꯔ 70,000 ꯑꯃ ꯄꯨꯔ ꯆꯠꯈ꯭ꯔꯕꯅꯦꯕ꯫ ꯅꯨꯄꯥꯗꯨꯅ ꯅꯪꯅ ꯑꯩꯅ ꯄꯤꯈꯤꯕ ꯄꯩꯁꯥꯗꯣ, ꯅꯨꯄꯥ 800ꯃꯨꯛ ꯄꯤꯔꯦ ꯑꯩꯉꯣꯟꯗ꯫ ꯅꯨꯄꯥꯁꯤꯅ, ꯕꯦꯒ ꯂꯨꯄꯥ 200 ꯅꯨꯄꯥꯁꯤꯅ ꯅꯪꯅ ꯑꯃꯨꯛ ꯍꯥꯏꯔꯦꯕ ꯑꯩꯉꯣꯟꯗ, "ꯍꯣꯏ, ꯅꯪ ꯖꯥꯂꯤ ꯅꯣꯠ ꯑꯣꯏꯔꯝꯃꯤ, ꯄꯩꯁꯥ ꯄꯤꯔꯛꯑꯣ ꯑꯆꯣꯏꯕꯗꯣꯅ"꯫ ꯑꯩꯉꯣꯟꯗ 1000 ꯑꯃꯨꯛ ꯂꯧꯈ꯭ꯔꯦꯕ꯫ ꯑꯗꯨ ꯀꯔꯤꯅꯣ? ꯍꯣꯏꯕ, ꯃꯥꯏ ꯄꯩꯁꯥꯅꯦꯕ꯫ ꯖꯥꯂꯤ ꯅꯣꯠꯁꯦ ꯀꯅꯥꯗ ꯂꯩꯒꯦꯕ? ꯖꯥꯂꯤ ꯅꯣꯠꯁꯦ ꯑꯩꯉꯣꯟꯗ ꯂꯩꯇꯥꯃꯤ, ꯑꯩꯅ ꯅꯉꯣꯟꯗ ꯀꯥꯏꯗꯣꯏꯅꯦ꯫ ꯅꯉꯣꯟꯗ ꯃꯥꯡꯉꯤꯁꯦ 1000 ꯚꯦꯂꯨꯗꯨꯅꯦꯕ꯫ ꯑꯩꯅ ꯖꯥꯂꯤ ꯅꯣꯠꯁꯦ ꯄꯨꯔꯛꯑꯦ, ꯅꯉꯣꯟꯗ ꯑꯆꯣꯏ ꯀꯥꯏꯔꯦ꯫ ꯅꯉꯣꯟꯗ ꯑꯆꯣꯏ ꯀꯥꯏꯗꯨꯗ ꯌꯥꯗꯦꯗ, ꯒꯨꯔꯨ, ꯃꯗꯨ꯫ ꯁꯤ ꯌꯥꯗꯦ꯫ ꯃꯨꯟꯅ ꯈꯜꯂꯣ, ꯃꯨꯟꯅ꯫ ꯌꯥꯗꯦꯕ꯫ ꯅꯠꯇꯦ, ꯄꯩꯁꯥ꯫ ꯌꯥꯗꯦꯗꯤ ꯍꯥꯏꯔꯒꯦꯕꯀꯣ꯫ ꯏꯇꯥꯎꯅ ꯑꯩꯉꯣꯟꯗꯒꯤ ꯀꯩꯅꯣ ꯇꯧꯔꯦꯕ꯫ ꯉꯁꯥꯏꯒꯤ ꯑꯩ ꯂꯩ ꯂꯥꯛꯑꯦ ꯈꯜꯂꯣꯅꯦ꯫ ꯁꯦ, ꯐꯣꯔ ꯑꯦꯛꯖꯥꯝꯄꯜ ꯀꯣ꯫ ꯑꯩ ꯁꯥꯄꯣꯟꯁꯦ, ꯑꯦꯛꯖꯥꯝꯄꯜꯁꯦ, ꯁꯤ ꯄꯤꯔꯛꯑꯦꯕ ꯅꯪꯅ ꯑꯩꯉꯣꯟꯗꯀꯣ꯫ ꯄꯤꯔꯛꯍꯜꯂꯁꯦꯕ꯫ ꯅꯪꯅ ꯁꯥꯄꯣꯟꯁꯤꯒ ꯅꯪꯅ ꯀꯩꯅꯣꯁꯤꯒ ꯂꯨꯄꯥ 800 ꯑꯃꯒ ꯄꯤꯔꯛꯑꯦꯕ ꯑꯩꯉꯣꯟꯗ꯫ ꯁꯥꯄꯣꯟꯁꯦ ꯂꯨꯄꯥ 200 ꯄꯤꯕ ꯄꯣꯠꯅꯦꯕ꯫ ꯑꯩꯒꯤ ꯄꯩꯁꯥꯗꯤ ꯃꯉꯣꯟꯗ ꯄꯤꯍꯧꯔꯦꯕ꯫ ꯖꯔꯤꯅꯣꯁꯦ꯫ ꯖꯔꯤꯅꯣꯁꯦ꯫ ꯃꯥ ꯖꯔꯤꯅꯣ ꯂꯧꯍꯧꯔꯦ꯫ ꯑꯩ ꯆꯠꯈ꯭ꯔꯦ꯫ ꯑꯗꯨꯒ ꯅꯪꯅ ꯖꯔꯤꯅꯣꯁꯤꯅ ꯃꯉꯣꯟꯗ ꯑꯆꯣꯏꯕ ꯅꯪ ꯆꯠꯇ꯭ꯔꯤꯉꯩꯗ ꯑꯆꯣꯏꯕ ꯍꯥꯟꯅ ꯀꯥꯏꯗꯣꯏꯅꯦ? ꯆꯠꯈ꯭ꯔꯁꯦꯅ ꯂꯧꯔꯁꯦ꯫ ꯍꯥꯏꯕꯗꯤ ꯑꯩꯉꯣꯟꯗ ꯍꯟꯇꯣꯛꯈꯤꯕꯒꯤ ꯋꯥꯔꯤ ꯌꯥꯎꯗꯦꯕ꯫ ꯅꯪꯒꯤ ꯖꯥꯂꯤ ꯅꯣꯠꯅꯦꯅ ꯑꯩꯉꯣꯟꯗ, "ꯅꯪꯒꯤꯗꯣ ꯖꯥꯂꯤ ꯅꯣꯠꯅꯤ, ꯅꯪꯒꯤ ꯄꯨꯖꯈ꯭ꯔꯣꯅ" ꯄꯤꯊꯣꯛꯈꯤꯕꯒꯤ ꯋꯥꯔꯤ ꯌꯥꯎꯗꯦꯕ꯫ ꯑꯩ ꯑꯗꯨꯝ ꯄꯣꯠꯁꯦ ꯄꯤꯔꯒꯦꯅ꯫ ꯑꯗꯣ ꯑꯩ ꯆꯠꯈ꯭ꯔꯦ꯫ ꯑꯩ ꯇꯣꯛꯑꯁꯦꯕ ꯋꯥꯔꯤꯁꯤꯗ꯫ ꯑꯩ ꯃꯨꯠꯊꯠꯂꯦ ꯂꯦꯖꯔ ꯇꯧꯔꯒ꯫ ꯑꯗꯨꯒ ꯅꯪꯅ ꯑꯃꯨꯛ ꯄꯩꯁꯥ ꯑꯆꯣꯏꯕꯁꯦ ꯀꯥꯏꯕ ꯆꯠꯂꯦꯕ ꯃꯣꯏꯗ꯫ ꯄꯩꯁꯥ ꯑꯆꯣꯏꯕꯁꯦ ꯒꯨꯔꯨꯗꯩ ꯀꯥꯏꯕ ꯆꯠꯂꯦꯕ꯫ ꯅꯠꯇꯦ ꯃꯤ, ꯃꯥ ꯂꯩꯔꯤꯉꯩꯗ ꯀꯥꯏꯗꯣꯏꯅꯦꯃꯤ꯫ ꯑꯗꯣ ꯂꯩꯇ꯭ꯔꯕꯤꯗ ꯈꯜꯂꯣꯕ ꯃꯥꯏꯟꯁꯦꯠꯁꯤꯗ꯫ ꯍꯣꯏꯕ, ꯃꯥꯅ ꯁꯨꯡꯄꯤ ꯄꯤꯔꯣꯏꯗꯕꯅꯤꯅ ꯄꯩꯁꯥꯗꯣ꯫ ꯅꯪꯒꯤꯁꯦ ꯖꯥꯂꯤ ꯅꯣꯠꯅꯦ, ꯅꯪꯅ ꯑꯩꯉꯣꯟꯗ ꯍꯟꯗꯣꯔꯛꯑꯔꯣꯏꯗꯕꯅꯤꯅ꯫ ꯎꯅ ꯎꯅ ꯑꯗꯨꯝ ꯎꯔꯅꯨ, ꯂꯦꯖꯔ ꯃꯨꯊꯠꯈ꯭ꯔꯁꯦꯕ꯫ ꯑꯗꯣ ꯒꯨꯔꯨꯗ ꯅꯪꯒꯤ ꯉꯁꯥꯏꯒꯤ ꯑꯩꯅ ꯄꯤꯔꯝꯕ ꯂꯤꯁꯤꯡ ꯆꯞꯄꯤ ꯖꯥꯂꯤ ꯅꯣꯠꯁꯦ ꯅꯪꯅ ꯀꯥꯏꯕ ꯆꯠꯂꯦꯕ ꯃꯉꯣꯟꯗ꯫ ꯑꯗꯨꯒ ꯃꯥꯅ ꯖꯥꯂꯤ ꯅꯣꯠꯁꯦ ꯀꯥꯏꯕ꯫ ꯗꯥꯏꯑꯣꯒꯤꯔꯣ? 1000 ꯈꯛꯇꯅꯦꯕ꯫ ꯉꯥꯛꯇꯪ ꯄꯨꯁ ꯕ꯭ꯔꯦꯛ ꯂꯩꯔꯨꯔꯦ, ꯋꯥꯈꯜ ꯈꯜꯂꯒ꯫ 1000 ꯈꯛꯇꯅꯦ, ꯆꯨꯝꯃꯦ, ꯒꯨꯔꯨꯅ ꯍꯥꯏꯁꯦ ꯆꯨꯝꯃꯦ꯫ ꯍꯥꯏꯕꯗꯤ ꯃꯉꯣꯟꯗ 1000 ꯄꯤꯔꯛꯑꯦꯗꯅ, ꯃꯥꯏ 1000ꯁꯦ ꯉꯥꯛꯇꯪ ꯋꯥꯈꯜ ꯈꯜꯂ ꯀꯥꯟꯗꯒ ꯇꯧꯔꯛꯏ꯫ 1000ꯁꯦ ꯁꯨꯡꯁꯤ ꯁꯤꯖꯤꯟꯅꯗꯦꯕ꯫ ꯃꯥꯏ 1000ꯁꯦ ꯀꯔꯤꯝ ꯁꯤꯖꯤꯟꯅꯗꯕ ꯄꯣꯠ ꯑꯣꯏꯔꯦꯕ꯫ ꯍꯥꯏꯕꯗꯤ ꯃꯥ 1000 ꯄꯤꯔꯛꯑꯦ, ꯃꯥꯒꯤꯗꯤ 800 ꯑꯃꯒ ꯕꯦꯒꯇꯨꯒ ꯈꯛꯇꯅꯦ ꯃꯥꯅ ꯍꯟꯗꯣꯛꯈ꯭ꯔꯤꯁꯦ꯫ 1000 ꯇꯥꯗ꯭ꯔꯣ? ꯃꯥꯏ 1000ꯗꯣ ꯃꯩ ꯊꯥꯗꯣꯛꯈ꯭ꯔꯁꯨ ꯃꯉꯣꯟꯗ ꯀꯔꯤꯝ ꯀꯩꯅꯣ ꯇꯧꯕ ꯂꯩꯇ꯭ꯔꯦ꯫ 1000 ꯃꯥꯡꯉꯦ, ꯆꯨꯝꯃꯦ꯫ ꯒꯨꯔꯨꯅ ꯍꯥꯏ ꯆꯨꯝꯃꯦ꯫ ꯑꯩꯅ ꯈꯜꯂꯝꯕꯅ ꯃꯥꯒꯤ 1000 ꯃꯥꯡꯉꯦꯗꯤ ꯀꯃꯥꯏꯅ ꯃꯥꯡꯉꯦ? ꯑꯩ ꯍꯥꯏꯔꯛꯑꯒꯦ ꯃꯤ, ꯃꯥꯡꯉꯤꯕ 1000 ꯈꯨꯃꯥꯡꯁꯦ, ꯁꯦ, ꯅꯪ ꯁꯤ ꯉꯁꯥꯏꯒꯤ ꯕꯦꯒꯇꯨꯅꯦꯅ ꯈꯜꯂꯣ꯫ ꯁꯦ ꯄꯥꯏꯔꯣ꯫ 800 ꯑꯃꯒ ꯄꯤꯔꯛꯑꯦꯅ ꯈꯜꯂꯣ꯫ ꯅꯪꯉꯣꯟꯗ 800 ꯑꯃꯒ ꯄꯤꯔꯛꯑꯦꯕ꯫ ꯅꯪꯅ ꯑꯩꯉꯣꯟꯗ ꯂꯨꯄꯥ 1000, 1000ꯁꯦ ꯖꯥꯂꯤ ꯅꯣꯠ ꯄꯤꯔꯛꯑꯦꯕ꯫ ꯍꯥ? ꯁꯤꯒꯤ, ꯑꯗꯨꯒꯤ ꯑꯩ ꯄꯨꯊꯣꯔꯛꯑꯒꯦ꯫ ꯁꯤꯒꯤ ꯖꯥꯂꯤ ꯅꯣꯠꯁꯦ ꯑꯩꯅ ꯀꯥꯏꯕ ꯆꯠꯂꯦ, ꯑꯩꯅ ꯀꯥꯏꯕ ꯆꯠꯂꯦꯕ꯫ ꯖꯥꯂꯤ ꯅꯣꯠꯁꯦ ꯀꯥꯏꯕ ꯆꯠꯄ ꯀꯥꯟꯁꯤꯗ ꯖꯥꯂꯤ ꯅꯣꯠ ꯑꯣꯏꯔꯝꯃꯦꯕ꯫ ꯃꯥꯅ ꯄꯤꯔꯛꯏ ꯄꯩꯁꯥꯗꯣ 1000 ꯆꯞꯄꯤꯗꯣ꯫ ꯃꯥꯅ 800 ꯍꯟꯗꯣꯛꯈ꯭ꯔꯦꯅ꯫ ꯑꯗꯨꯗꯤ ꯃꯩ ꯊꯥꯗꯣꯛꯈ꯭ꯔꯁꯨ ꯌꯥꯔꯦ, ꯀꯩꯝ ꯀꯥꯟꯅꯕ ꯂꯩꯇ꯭ꯔꯦꯕ꯫ ꯍꯥꯏꯕꯗꯤ ꯃꯥꯅ ꯃꯥꯡꯗꯣꯏꯁꯦ꯫ ꯃꯥꯅ ꯄꯨꯈꯤꯗꯣ 1000ꯒꯤ ꯆꯥꯡ ꯄꯨꯈ꯭ꯔꯦꯗꯅ꯫ ꯑꯗꯨ, ꯍꯣꯏ, ꯄꯨꯈꯤꯕ 1000ꯗꯨꯅꯦꯕ ꯃꯥꯡꯗꯣꯏꯁꯦ꯫ ꯑꯗꯨ ꯉꯁꯥꯏꯒꯤ ꯑꯀꯥꯏꯕ ꯃꯤꯗꯣ, ꯑꯗꯨꯗꯨꯅ ꯅꯪꯒꯤꯁꯦ ꯖꯥꯂꯤ ꯅꯣꯠꯅꯦꯅ ꯑꯗꯨꯝ ꯍꯥꯏꯔꯝꯃꯦꯕ꯫ ꯑꯩꯉꯣꯟꯗ ꯄꯤꯊꯣꯔꯛꯑꯦꯕ꯫ ꯖꯔꯤꯅꯣꯅꯦ ꯅꯪꯒꯤꯁꯦ꯫ ꯑꯩꯉꯣꯟꯗꯒꯤ ꯀꯥꯏꯈꯤꯕ ꯄꯩꯁꯥꯗꯣ꯫ ꯃꯉꯣꯟꯗꯒꯤ ꯂꯧꯈꯤꯕ 800ꯗꯨꯗꯤ? ꯃꯉꯣꯟꯗꯒꯤ ꯂꯧꯈꯤꯕ 800ꯗꯨ꯫ ꯃꯉꯣꯟꯗ 800 ꯑꯃ ꯁꯤꯡꯗ꯭ꯔꯣ? ꯖꯔꯤꯅꯣ ꯑꯗꯨꯝ ꯑꯃꯗꯨꯅ ꯄꯤꯊꯣꯔꯛꯑꯦꯃꯤ꯫ ꯑꯃꯗꯨ ꯄꯤꯊꯣꯛꯏꯗꯣ ꯃꯤ ꯑꯃꯗꯨꯅ ꯄꯨꯈꯤꯕ ꯂꯤꯁꯤꯡꯗꯨꯒꯤ 800ꯗꯣ ꯗꯨꯀꯥꯟꯗꯨꯅ ꯅꯨꯄꯥꯗꯨ ꯄꯤꯔꯣꯏꯗ꯭ꯔꯕ? ꯆꯨꯝꯃꯤꯅꯦ, ꯑꯗꯨ ꯄꯤꯗꯣꯏꯅꯦ꯫ ꯍꯥ? ꯄꯤꯗꯣꯏꯅꯦ꯫ ꯑꯗꯨ ꯐꯨꯅꯗꯅ ꯁꯤꯔꯣꯏꯗ꯭ꯔꯕ? ꯑꯗꯨꯏ ꯄꯣꯠꯇꯨꯅꯤꯗ ꯑꯩꯅ ꯉꯥꯎꯔꯤꯁꯤꯅ꯫ ꯂꯥꯜꯂꯝꯕ ꯌꯥꯏꯕ ꯑꯩꯅ ꯈꯜꯂꯤꯁꯦ꯫ ꯇꯧꯕꯇꯕꯨ ꯑꯩꯅ ꯍꯥꯏꯁꯤꯗꯤ, ꯄꯣꯠꯇꯨ ꯁꯣꯏꯕ ꯑꯃ ꯂꯩꯌꯦꯕ꯫ ꯍꯣꯏꯅꯦ, ꯍꯣꯏꯅꯦ꯫ ꯂꯨꯄꯥ 1000ꯁꯦ ꯄꯨꯔ ꯆꯠꯈ꯭ꯔꯦꯕ꯫ 1000ꯁꯦ ꯃꯥꯡꯉꯦ ꯑꯗꯨꯝ ꯂꯩꯗꯣꯏꯅꯦꯕ꯫ ꯌꯥꯔꯦ, ꯑꯝꯇ ꯆꯪꯉꯨ꯫ ꯌꯥꯔꯦ, ꯑꯝꯇ, ꯚꯤꯗꯤꯑꯣ ꯌꯥꯝ ꯁꯥꯡꯃꯟꯈ꯭ꯔꯦ, ꯃꯨꯊꯠꯂꯒꯦ꯫ ꯑꯗꯨ ꯑꯁꯦꯡꯕꯗꯣ ꯑꯃꯨꯛ ꯊꯤꯕꯤꯔꯣ, ꯏꯆꯤꯜ ꯏꯅꯥꯎ ꯃꯌꯥꯝ ꯄꯨꯝꯅꯃꯛꯅ꯫ ꯀꯣꯛ ꯌꯥꯝ ꯆꯥꯛꯄꯅꯦ, ꯀꯣꯛ ꯌꯥꯝ ꯁꯥꯟꯅꯕ ꯑꯩꯈꯣꯏꯒꯤ ꯚꯤꯗꯤꯑꯣ ꯋꯥꯍꯪꯅꯦ꯫ ꯍꯧꯖꯤꯛ ꯋꯥꯍꯪꯗꯣ ꯑꯃꯨꯛꯀ ꯍꯪꯖꯔꯛꯀꯦ ꯃꯌꯥꯝꯗ꯫ ꯂꯣꯏꯔꯛꯄꯁꯤꯗ ꯉꯁꯥꯏꯗꯩ ꯍꯪꯕꯗꯣ ꯒ꯭ꯌꯥꯟꯕꯨꯗꯤ ꯇꯥꯔꯝꯃꯅꯤ꯫ ꯑꯗꯣ ꯑꯃꯨꯛꯀ ꯍꯪꯉꯛꯑꯒꯦ꯫ ꯍꯪꯉꯛꯄꯁꯦ, ꯑꯣꯀꯦ꯫ ꯁꯥꯡꯗꯤ ꯌꯥꯝ ꯁꯥꯡꯕ꯫ 1800ꯅꯦ ꯑꯃꯨꯛ ꯂꯥꯛꯑꯦ꯫ ꯈꯜꯂ ꯈꯜꯂꯒ ꯋꯥꯈꯜꯁꯦ ꯈꯜꯂ ꯈꯜꯂ ꯃꯤꯉꯣꯟꯗꯩ ꯂꯧꯔꯨꯗꯨꯒ꯫ ꯋꯥꯈꯜ ꯈꯜꯂ ꯈꯜꯂꯒꯅꯤ ꯂꯥꯛꯏꯁꯦ꯫ ꯁꯤ ꯋꯥꯔꯤꯁꯤꯗꯅꯤ ꯃꯊꯥ ꯁꯥꯟꯅꯔꯤ ꯃꯌꯥꯝꯗꯣ꯫ Thank you very much ꯃꯌꯥꯝ꯫